ꯃꯌꯥꯝ ꯄꯨꯝꯅꯃꯛꯄꯨ ꯈꯨꯔꯨꯝꯖꯔꯤ꯫ ꯅꯔꯦꯟꯗ꯭ꯔ ꯃꯣꯗꯤ ꯑꯍꯨꯝꯁꯨꯕ ꯇꯔꯝꯒꯤꯗꯃꯛꯇ, ꯊꯔꯗ ꯇꯔꯝꯒꯤꯗꯃꯛꯇ ꯋꯥꯁꯛ ꯂꯧꯈ꯭ꯔꯦ꯫ ꯖꯨꯟꯒꯤ ꯇꯥꯡ 9 ꯅꯨꯡꯗꯥꯡꯒꯤ ꯄꯨꯡ 7ꯀ ꯃꯤꯅꯤꯠ 15 ꯔꯥꯁꯇ꯭ꯔꯄꯇꯤ ꯚꯕꯟ ꯗꯤꯜꯂꯤꯗ ꯂꯩꯕꯁꯤꯗ ꯄ꯭ꯔꯦꯁꯤꯗꯦꯟꯠ ꯗ꯭ꯔꯧꯄꯗꯤ ꯃꯨꯔꯃꯨꯅ ꯋꯥꯁꯛ ꯂꯧꯈ꯭ꯔꯦ, ꯄ꯭ꯔꯥꯏꯝ ꯃꯤꯅꯤꯁꯇꯔ ꯑꯣꯏꯔꯦ ꯍꯥꯏꯕꯒꯤ ꯋꯥꯁꯛꯇꯨ ꯂꯧꯈ꯭ꯔꯦ꯫ ꯍꯪꯒꯗꯧꯔꯤꯕ ꯀꯣꯏꯁꯟ, ꯉꯁꯤ ꯅꯩꯅꯒꯗꯧꯔꯤꯕ ꯀꯣꯏꯁꯟꯗꯤ, ꯍꯧꯖꯤꯛ ꯋꯥꯁꯛ ꯂꯧꯔꯦ ꯍꯥꯏꯔꯕ ꯃꯇꯨꯡꯁꯤꯗ ꯃꯍꯥꯛꯁꯦ ꯑꯗꯨꯝ ꯄ꯭ꯔꯥꯏꯝ ꯃꯤꯅꯤꯁꯇꯔ ꯑꯣꯏꯔꯗ꯭ꯔꯥ? ꯑꯗꯨꯒ ꯀꯔꯤꯒꯨꯝꯕ ꯁꯔꯀꯥꯔ ꯀꯥꯏꯕꯒꯤ ꯆꯥꯟꯁ ꯂꯩꯕ꯭ꯔꯥ? ꯏꯟꯗꯤꯌꯥ ꯑꯦꯂꯥꯌꯟꯁꯅ ꯁꯔꯀꯥꯔ ꯑꯃꯨꯛ ꯄꯥꯏꯔꯛꯄꯒꯤ ꯆꯥꯟꯁ ꯂꯩꯕ꯭ꯔꯥ ꯃꯔꯛꯁꯤꯗ? ꯑꯗꯨꯒ ꯅꯪ ꯑꯩꯒꯨꯝꯕ, ꯃꯊꯪꯒꯤ ꯀꯣꯏꯁꯟꯗ, ꯅꯪ ꯑꯩꯒꯨꯝꯕ ꯏꯆꯝ ꯆꯝꯕ ꯑꯗꯨꯒꯨꯝꯕ ꯃꯤꯑꯣꯏ ꯄ꯭ꯔꯥꯏꯝ ꯃꯤꯅꯤꯁꯇꯔ ꯑꯣꯏꯕ ꯌꯥꯕ꯭ꯔꯥ? ꯚꯣꯠ ꯀꯥꯗ꯭ꯔꯒꯁꯨ ꯄ꯭ꯔꯥꯏꯝ ꯃꯤꯅꯤꯁꯇꯔ ꯑꯣꯏꯕ ꯌꯥꯕ꯭ꯔꯥ ꯁꯤꯅꯤ, ꯁꯤ ꯋꯥꯍꯪꯁꯤꯃ꯫ ꯑꯗꯨꯒ ꯄ꯭ꯔꯥꯏꯝ ꯃꯤꯅꯤꯁꯇꯔꯒꯤ ꯄꯥꯋꯔꯁꯤ ꯀꯔꯤ ꯀꯔꯤꯅꯣ? ꯑꯗꯨꯒ ꯄ꯭ꯔꯦꯁꯤꯗꯦꯟꯠꯀꯤ ꯄꯥꯋꯔꯁꯤꯅ, ꯑꯩꯈꯣꯏꯒꯤ ꯄ꯭ꯔꯥꯏꯝ ꯃꯤꯅꯤꯁꯇꯔ ꯈꯟꯕꯗ ꯄ꯭ꯔꯦꯁꯤꯗꯦꯟꯠꯀꯤ ꯄꯥꯋꯔꯁꯤꯅ ꯀꯔꯤ ꯀꯔꯤꯅꯣ ꯍꯥꯏꯕꯁꯤꯒꯤ ꯃꯇꯥꯡꯗ ꯉꯁꯤ ꯌꯨꯠ ꯑꯦꯛꯁꯣꯔ TVꯅ ꯄꯨꯗꯨꯅ ꯂꯥꯛꯆꯔꯤ ꯉꯁꯤꯒꯤ ꯚꯤꯗꯤꯑꯣ ꯑꯁꯤ꯫ ꯑꯗꯣ ꯃꯌꯥꯝ ꯑꯍꯥꯟꯕ ꯊꯦꯡꯅꯕꯤꯕ ꯑꯣꯏꯕ ꯇꯥꯔꯒꯗꯤ ꯄ꯭ꯂꯤꯖ ꯁꯕꯁꯀ꯭ꯔꯥꯏꯕ ꯇꯧꯕꯤꯌꯨ꯫ ꯑꯗꯨꯒ ꯑꯩꯈꯣꯏꯒꯤ ꯆꯦꯅꯦꯜ ꯁꯦꯝꯃꯤꯕ ꯚꯤꯗꯤꯑꯣꯁꯤꯡꯁꯦ ꯑꯩꯈꯣꯏ ꯁꯞꯄꯣꯔꯠ ꯇꯧꯕꯤꯌꯨ꯫ ꯑꯗꯨꯅ ꯃꯌꯥꯝꯅ ꯁꯕꯁꯀ꯭ꯔꯥꯏꯕ ꯇꯧꯔꯀꯥꯟꯗ ꯑꯩꯈꯣꯏꯒꯤ ꯆꯦꯅꯦꯜ ꯍꯦꯟꯅ ꯆꯥꯎꯈꯠꯀꯗꯣꯏꯅꯤ꯫ ꯑꯗꯨꯅ ꯍꯦꯟꯅ ꯊꯧꯅꯥ ꯍꯥꯞꯄꯤꯗꯣꯏꯅꯤ꯫ ꯊꯥꯒꯠꯆꯔꯤ꯫ ꯑꯗꯣ ꯃꯈꯥ ꯇꯥꯅ ꯌꯦꯡꯃꯤꯟꯅꯁꯤ꯫ ꯃꯣꯗꯤꯁꯦ ꯃꯥꯒꯤ ꯀꯝꯄ꯭ꯂꯤꯠ ꯇꯔꯝ, ꯍꯥꯏꯕꯗꯤ ꯆꯍꯤ 10 ꯄꯥꯏꯈ꯭ꯔꯦ, 2024 ꯐꯥꯎꯕ, 24ꯁꯤꯗ ꯏꯂꯦꯛꯁꯟ ꯇꯧꯔꯦ꯫ ꯑꯗꯨꯒꯤ ꯃꯇꯨꯡꯗ ꯆꯍꯤ 24ꯗꯒꯤꯅ ꯃꯊꯪ ꯂꯥꯛꯀꯗꯧꯔꯤꯕ ꯆꯍꯤ 5ꯁꯦ 20ꯒꯤ 9 ꯐꯥꯎꯁꯤ ꯃꯥ ꯄꯥꯏꯕ ꯉꯝꯒꯗ꯭ꯔꯥ ꯍꯥꯏꯕꯁꯤꯒꯤ ꯋꯥꯍꯪꯅꯤ꯫ ꯍꯟꯗꯛꯀꯤ ꯁꯔꯀꯥꯔꯁꯦ ꯌꯥꯝꯅ ꯃꯃꯥꯡꯗꯁꯨ ꯍꯟꯗꯛꯀꯤ ꯁꯤꯒꯤ ꯁꯔꯀꯥꯔꯁꯦ ꯍꯦꯟꯅ ꯀꯣꯑꯦꯂꯤꯁꯟ ꯒꯚꯔꯟꯃꯦꯟꯠ ꯍꯥꯏ, ꯆꯨꯡꯁꯤꯟꯅꯕ ꯁꯔꯀꯥꯔ ꯍꯥꯏ꯫ ꯀꯩꯒꯤꯅꯣ ꯍꯥꯏꯕ ꯃꯇꯝꯗ ꯃꯦꯖꯣꯔꯤꯇꯤ ꯄꯥꯔꯇꯤꯁꯦ ꯃꯁꯤꯅ ꯑꯩꯈꯣꯏꯒꯤ ꯂꯩꯒꯗꯧꯔꯤꯕ ꯀꯠꯇꯣ, ꯃꯥꯒꯤ ꯃꯦꯖꯣꯔꯤꯇꯤ ꯁꯤ ꯐꯪ ꯇꯥꯔꯒꯗꯤ ꯁꯔꯀꯥꯔ ꯁꯦꯝꯕ ꯌꯥꯏ ꯍꯥꯏꯕꯗꯤ 543 ꯂꯩꯒꯗꯧꯅꯤ, ꯂꯩꯔꯤꯕꯅꯤ꯫ ꯑꯗꯨꯒ 543ꯁꯤꯗ ꯑꯃꯗꯤ ꯃꯣꯏ ꯑꯟꯀꯟꯇꯦꯁꯇ ꯀꯥꯈ꯭ꯔꯦ BJPꯒꯤ, ꯑꯗꯨꯅ 272 ꯀꯥꯒꯗꯧꯅꯦ꯫ ꯑꯗꯨꯕꯨ 272 ꯀꯥꯕꯒꯤ ꯃꯍꯨꯠꯇ ꯀꯥꯔꯤꯁꯦ ꯑꯣꯟꯂꯤ 240 ꯈꯛꯇꯅꯦ꯫ ꯑꯗꯨꯅ 240 ꯀꯥꯔꯕꯅꯤꯅ ꯀꯩꯗꯧꯔꯒꯦ ꯍꯥꯏ ꯀꯥꯟꯗ ꯁꯔꯀꯥꯔ ꯁꯦꯝꯕ ꯌꯥꯕꯒꯤ ꯑꯗꯨꯒꯨꯝꯕ ꯁꯛꯇꯤ, ꯑꯗꯨꯒꯨꯝꯕ ꯄꯥꯋꯔꯗꯨ ꯂꯩꯇ꯭ꯔꯦ BJPꯗ꯫ ꯑꯗꯨꯅ ꯀꯔꯤ ꯇꯧ ꯇꯥꯔꯦ? ꯃꯈꯣꯏ ꯀꯣꯑꯦꯂꯤꯁꯟ ꯒꯚꯔꯟꯃꯦꯟꯠ ꯁꯦꯝ ꯇꯥꯔꯦ꯫ ꯀꯣꯑꯦꯂꯤꯁꯟ ꯒꯚꯔꯟꯃꯦꯟꯠ ꯍꯥꯏꯗꯤ ꯄꯥꯔꯇꯤ ꯑꯇꯣꯞꯄꯒ ꯆꯨꯡꯁꯤꯟꯅꯔꯒ ꯁꯦꯝꯕ꯫ ꯍꯥꯟꯅꯗꯩꯁꯨ ꯁꯦꯝꯃꯤ꯫ ꯍꯥꯟꯅꯗꯩꯁꯨ NDA ꯂꯩꯅ, ꯍꯥꯟꯅꯗꯩꯁꯨ NDA ꯂꯩꯅ ꯍꯥꯏꯅ ꯍꯥꯏꯕ ꯌꯥꯏ꯫ NDA ꯂꯩ꯫ ꯑꯗꯨ ꯑꯣꯏ ꯇꯥꯔꯒꯁꯨ ꯀꯩꯗꯧꯒꯦ ꯃꯇꯝꯗ ꯃꯃꯥꯡꯒꯤ ꯇꯔꯝ ꯑꯅꯤꯁꯤꯗꯗꯤ ꯑꯇꯣꯞꯄ ꯄꯥꯔꯇꯤ ꯌꯥꯎꯗ꯭ꯔꯒꯁꯨ ꯏꯔꯥꯏ ꯂꯥꯏꯅ ꯑꯗꯨꯝ ꯄꯥꯔꯇꯤ ꯁꯦꯝꯕ ꯌꯥꯏ꯫ ꯑꯗꯨꯕꯨ ꯍꯟꯗꯛꯀꯤꯁꯤꯗꯤ ꯄꯨꯔꯥ ꯋꯥꯠꯂꯦꯕ꯫ ꯃꯃꯥꯡꯒꯤ 2019ꯒꯤ ꯏꯂꯦꯛꯁꯟꯗ ꯑꯣꯟꯂꯤ 200, ꯁꯣꯔꯤ, 303 ꯀꯥꯈ꯭ꯔꯤꯅꯦꯕ MPM꯫ 303, 303꯫ ꯑꯗꯨꯅ ꯑꯇꯣꯞꯄ ꯄꯥꯔꯇꯤ ꯗꯔꯀꯥꯔ ꯂꯩꯇꯦ꯫ ꯑꯗꯨꯕꯨ ꯁꯤꯒꯨꯝꯕ ꯇꯥꯟꯖꯥ ꯂꯥꯛꯀꯅꯤ, ꯍꯥꯏꯗꯤ ꯑꯩꯈꯣꯏꯒꯤ ꯄꯥꯔꯇꯤ ꯈꯛꯇꯪꯅ ꯃꯦꯖꯣꯔꯤꯇꯤ ꯐꯪꯕ ꯋꯥꯕ ꯇꯥꯟꯖꯥ ꯂꯥꯛꯀꯅꯤ ꯈꯟꯗꯅ ꯃꯌꯥꯝꯁꯦ ꯀꯣꯟꯖꯜꯍꯧꯔꯤꯅꯦꯕ꯫ ꯑꯗꯨ ꯀꯣꯟꯖꯟꯕꯗ ꯍꯟꯗꯛ ꯈ꯭ꯋꯥꯏꯗꯒꯤ ꯃꯔꯨ ꯑꯣꯏꯅ BJPꯒꯤ, ꯍꯥꯏꯕꯗꯤ NDA ꯁꯔꯀꯥꯔ ꯁꯦꯝꯕꯗ, ꯅꯦꯁꯅꯦꯜ ꯗꯦꯃꯣꯀ꯭ꯔꯦꯇꯤꯛ ꯑꯦꯂꯥꯌꯟꯁ ꯁꯦꯝꯕꯗ ꯈ꯭ꯋꯥꯏꯗꯒꯤ ꯃꯔꯨ ꯑꯣꯏꯕ ꯑꯗꯨꯒꯨꯝꯕ ꯄꯥꯔꯇꯤ ꯑꯣꯏꯒꯗꯣꯏꯁꯦ BJP ꯂꯩꯖꯔꯦꯀꯣ ꯂꯩꯕꯗꯤ꯫ ꯃꯣꯏꯒꯤ ꯄꯥꯔꯇꯤ ꯁꯦꯝꯅꯕ ꯍꯣꯠꯅꯕꯗ ꯀꯅꯥ ꯆꯪꯒꯦ ꯃꯇꯝꯗ ꯇꯦꯂꯨꯒꯨ ꯗꯦꯁꯥꯝ ꯄꯥꯔꯇꯤ, TDP, ꯆꯟꯗ꯭ꯔꯕꯥꯕꯨ ꯅꯥꯏꯗꯨ ꯑꯃꯗꯤ ꯅꯤꯇꯤꯁ ꯀꯨꯃꯥꯔ, ꯕꯤꯍꯥꯔꯒꯤ JDU, ꯖꯅꯇꯥ ꯗꯜ ꯌꯨꯅꯥꯏꯇꯦꯗ, ꯁꯤ ꯑꯅꯤꯁꯤꯅꯦꯕ ꯌꯥꯝ ꯐꯥꯕ, ꯌꯥꯝ ꯃꯔꯨ ꯑꯣꯏꯔꯤꯁꯦ꯫ ꯐꯥꯁꯨ ꯐꯥꯈ꯭ꯔꯦ꯫ ꯐꯥꯈ꯭ꯔ ꯃꯇꯨꯡꯗꯅꯤ ꯃꯈꯣꯏꯅ ꯄꯥꯔꯇꯤ, ꯑꯩꯈꯣꯏ NDA alliance ꯑꯩꯈꯣꯏ ꯑꯣꯀꯦ ꯇꯥꯔꯦ, ꯑꯗꯨꯅ 292 ꯑꯩꯈꯣꯏ ꯁꯨꯔꯦ, ꯑꯗꯨꯅ ꯑꯩꯈꯣꯏ ꯁꯔꯀꯥꯔ ꯁꯦꯝꯃꯒꯦꯅ ꯍꯥꯏꯔꯤꯁꯦ꯫ ꯑꯗꯨꯒ ꯑꯃꯨꯛ ꯅꯥꯀꯜ ꯑꯃꯔꯣꯝꯗ ꯑꯃꯨꯛ ꯀꯩꯗꯧꯔꯦ? ꯄ꯭ꯔꯁꯤꯗꯦꯟꯁꯤꯅ ꯑꯃꯨꯛ ꯑꯌꯥꯕꯗꯣ ꯄꯤꯗꯣꯏꯅꯦ, ꯑꯣꯀꯦ, ꯅꯣꯏꯅ ꯁꯦꯝꯃꯣ ꯍꯥꯏꯕꯒꯤ ꯑꯌꯥꯕ ꯄꯤꯗꯣꯏꯅꯦ꯫ ꯁꯣ, ꯑꯌꯥꯕ ꯄꯤꯔꯦ꯫ ꯑꯗꯨꯒ ꯗ꯭ꯔꯧꯄꯗꯤ ꯃꯨꯔꯃꯨ, the President of India, ꯃꯍꯥꯛꯅ ꯑꯌꯥꯕ ꯄꯤꯔ ꯃꯇꯨꯡꯗ ꯋꯥꯁꯛ ꯂꯧꯈ꯭ꯔꯦ꯫ ꯋꯥꯁꯛ ꯂꯧꯈ꯭ꯔꯦ꯫ ꯋꯥꯁꯛ ꯂꯧꯕꯁꯤꯗ, ꯁꯤꯗꯁꯨ ꯑꯃꯨꯛ ꯑꯩꯈꯣꯏ ꯑꯇꯣꯞꯄ ꯂꯩꯕꯥꯛꯁꯤꯡꯒ ꯏꯟꯗꯤꯌꯥꯒ ꯌꯥꯝꯅ ꯑꯩꯈꯣꯏꯒꯤ ꯍꯥꯏꯇꯥꯔꯦ, ꯏꯟꯗꯤꯌꯥꯁꯦ ꯌꯥꯝꯅ ꯐꯖꯕ ꯍꯥꯏꯇꯥꯔꯦ꯫ ꯐꯖꯩꯁꯦ ꯀꯩꯅꯣ ꯍꯥꯏꯀꯥꯟꯗ, ꯑꯇꯣꯞꯄ ꯂꯩꯕꯥꯛꯁꯤꯡꯗꯤ ꯑꯩꯈꯣꯏꯒꯤ ꯙꯔꯃꯒꯤ ꯑꯣꯏꯕ ꯂꯥꯏꯔꯤꯛꯁꯤꯡꯗ ꯋꯥꯁꯛ ꯂꯧꯕ ꯀꯌꯥ ꯑꯃ ꯌꯥꯎꯏ꯫ ꯑꯗꯩꯀꯣ, ꯕꯥꯏꯕꯜꯗ, ꯀꯨꯔꯥꯟꯗ, ꯑꯗꯒꯤ ꯇꯣꯉꯥꯟ ꯇꯣꯉꯥꯟꯕ ꯂꯩꯔꯤꯕ ꯑꯗꯨꯒꯨꯝꯕ ꯀꯩꯅꯣ, ꯑꯩꯈꯣꯏꯒꯤ ꯂꯥꯏꯔꯤꯛꯁꯤꯡꯗ꯫ ꯑꯗꯨꯕꯨ India is the only country, ꯏꯟꯗꯤꯌꯥꯁꯦ ꯀꯣꯟꯁꯇꯤꯇ꯭ꯌꯨꯁꯟꯗ, ꯏꯟꯗꯤꯌꯥꯒꯤ ꯂꯩꯔꯤꯕ ꯀꯣꯟꯁꯇꯤꯇ꯭ꯌꯨꯁꯟꯁꯤ ꯄꯜꯂꯒ ꯑꯣꯏꯅ ꯋꯥꯁꯛꯏ꯫ ꯑꯗꯨꯅ ꯌꯥꯝ ꯐꯕ, ꯑꯗꯩ ꯍꯥꯏꯗꯤ ꯑꯦꯅꯤ ꯙꯔꯃ ꯑꯣꯏꯁꯅꯨ, ꯃꯣꯗꯤ ꯍꯤꯟꯗꯨꯅꯦ ꯍꯥꯏꯔꯁꯨ, "ꯑꯩ ꯒꯤꯇꯥꯗ ꯋꯥꯁꯛꯀꯦ", ꯑꯗꯨ ꯅꯠꯇꯕ꯫ ꯀꯔꯤꯗ? ꯀꯣꯟꯁꯇꯤꯇ꯭ꯌꯨꯁꯟꯁꯤꯅ ꯈ꯭ꯋꯥꯏꯗꯒꯤ ꯆꯥꯎꯏ ꯍꯥꯏꯕꯒꯤ ꯃꯑꯣꯡꯁꯤꯅꯦ꯫ ꯑꯗꯨꯃ ꯂꯩꯔꯦ꯫ ꯑꯗꯨꯒ ꯃꯊꯪꯗ ꯄ꯭ꯔꯥꯏꯝ ꯃꯤꯅꯤꯁꯇꯔ ꯑꯣꯏꯕꯁꯦ ꯅꯪꯒꯨꯝꯕ, ꯑꯩꯒꯨꯝꯕ ꯃꯤꯆꯝ ꯄ꯭ꯔꯖꯥ ꯑꯃꯅ ꯄ꯭ꯔꯥꯏꯝ ꯃꯤꯅꯤꯁꯇꯔ ꯑꯣꯏꯕ ꯌꯥꯕ꯭ꯔꯥ? ꯁꯤꯅꯦꯕ ꯃꯁꯤꯒꯤ ꯀꯣꯏꯁꯟꯁꯤꯅꯦ ꯌꯥꯝ ꯅꯨꯡꯉꯥꯏꯔꯤꯁꯦ꯫ ꯀꯣ, ꯍꯥꯏꯗꯤ ꯚꯣꯠ ꯀꯥꯗ꯭ꯔꯁꯨ ꯄ꯭ꯔꯥꯏꯝ ꯃꯤꯅꯤꯁꯇꯔ ꯑꯣꯏꯕ ꯌꯥꯕ꯭ꯔꯥ? ꯌꯦꯁ, ꯑꯣꯏꯕ ꯌꯥꯕꯒꯤ ꯆꯥꯟꯁ ꯂꯩ꯫ ꯀꯔꯝ ꯀꯥꯟꯗ? ꯄ꯭ꯔꯁꯤꯗꯦꯟꯅ ꯈꯟꯕꯤꯔꯀꯥꯟꯗ꯫ ꯄ꯭ꯔꯁꯤꯗꯦꯟꯅ ꯀꯅꯥꯒꯨꯝꯕ ꯃꯤ ꯑꯃ, ꯔꯦꯒꯨꯂꯔ ꯃꯤ ꯑꯃ, ꯑꯗꯨꯕꯨ ꯃꯍꯥꯛ ꯏꯟꯗꯤꯌꯥ ꯁꯤꯇꯤꯖꯦꯟ ꯑꯣꯏꯕ ꯇꯥꯔꯦ, ꯆꯍꯤ 25ꯒꯤ ꯃꯊꯛꯇ ꯑꯣꯏꯕ ꯇꯥꯔꯦ, ꯑꯗꯨꯒ ꯃꯍꯥꯛꯁꯦ ꯄ꯭ꯔꯥꯏꯝ ꯃꯤꯅꯤꯁꯇꯔ ꯑꯣꯏꯕ ꯌꯥꯏ ꯈꯟꯕ ꯇꯥꯔꯒꯗꯤ, ꯄ꯭ꯔꯁꯤꯗꯦꯟꯗꯨꯅ ꯈꯜꯂꯀꯥꯟꯗ ꯑꯃꯨꯛ ꯀꯩꯗꯧꯅꯤ? ꯑꯣꯀꯦ, ꯑꯗꯨꯗꯤ ꯑꯩ ꯈꯜꯂꯛꯑꯗꯤ, ꯑꯣꯔ ꯅꯪ ꯈꯜꯂꯛꯑꯗꯤ ꯄ꯭ꯔꯥꯏꯝ ꯃꯤꯅꯤꯁꯇꯔ ꯑꯣꯏꯌꯣꯅ ꯀꯃꯥꯏꯅ ꯇꯧꯕ ꯑꯣꯏꯇꯥꯔꯦ? ꯌꯦꯁ, ꯑꯣꯏꯇꯥꯔꯦ꯫ ꯑꯗꯨꯕꯨ ꯂꯣꯛ ꯁꯚꯥ ꯅꯠꯇ꯭ꯔꯒ ꯔꯥꯖ꯭ꯌ ꯁꯚꯥꯒꯤ MP ꯑꯃ ꯑꯣꯏꯒꯗꯧꯅꯤ ꯊꯥ 6ꯀꯤ ꯃꯅꯨꯡꯗ꯫ Within 6 months, you must be a member of the ꯀꯩꯗꯧꯕ? Lok Sabha or Rajya Sabha, either both the house ꯑꯅꯤꯒꯤ ꯃꯔꯛꯁꯤꯗ ꯑꯗꯨꯃ ꯂꯩꯔꯦꯀꯣ꯫ ꯑꯗꯨꯅ ꯃꯤꯆꯝ ꯄ꯭ꯔꯖꯥ ꯑꯩꯈꯣꯏꯁꯨ ꯄ꯭ꯔꯥꯏꯝ ꯃꯤꯅꯤꯁꯇꯔ ꯑꯣꯏꯕ ꯌꯥꯏ, ꯏꯚꯟ ꯏꯐ ꯀꯅꯥꯅ ꯈꯜꯂꯀꯥꯟꯗ, ꯄ꯭ꯔꯁꯤꯗꯦꯟꯠꯅ ꯈꯜꯂꯀꯥꯟꯗ ꯑꯗꯨꯃ ꯂꯩꯔꯦꯀꯣ꯫ ꯑꯗꯨꯒꯤ ꯃꯇꯨꯡꯗ ꯑꯃꯨꯛ ꯀꯔꯤ ꯍꯥꯏꯒꯦ ꯃꯇꯝꯗ, ꯃꯣꯗꯤ ꯋꯥꯁꯛ ꯂꯧꯈ꯭ꯔꯦ, ꯈꯟꯈ꯭ꯔꯦ, ꯑꯣꯀꯦ ꯇꯥꯔꯦ꯫ ꯑꯗꯣ ꯌꯥꯔꯕ꯭ꯔꯥ? ꯆꯍꯤ 5ꯗ ꯄꯨꯔꯥ ꯂꯩꯒꯗ꯭ꯔꯥ? ꯁꯤ ꯃꯇꯥꯡꯁꯤꯁꯨ ꯌꯥꯝ ꯃꯔꯨ ꯑꯣꯏꯀꯣ꯫ ꯀꯩꯒꯨꯝꯕ ꯀꯣꯑꯦꯂꯤꯁꯟ ꯒꯚꯔꯟꯃꯦꯟꯠ ꯑꯣꯏꯇꯥꯔꯒꯗꯤ, ꯃꯦꯖꯣꯔꯤꯇꯤ ꯑꯣꯏ, ꯑꯩꯁꯦ ꯍꯥꯎꯁꯁꯤꯗ, ꯂꯣꯛ ꯁꯚꯥꯁꯤꯗ ꯑꯩꯁꯦ ꯃꯦꯖꯣꯔꯤꯇꯤ ꯑꯣꯏ ꯍꯥꯏꯕꯁꯦ ꯎꯠꯀꯗꯧꯅꯦꯕ꯫ ꯑꯩꯁꯦ confidence, I have gained the confidence of the ꯀꯩꯗꯧꯕ? ꯍꯥꯎꯁ ꯍꯥꯏꯅ ꯍꯥꯏꯒꯗꯧꯅꯦꯕ꯫ ꯑꯗꯨꯅ ꯊꯥ ꯑꯃꯒꯤ ꯃꯅꯨꯡ ꯅꯠꯇ꯭ꯔꯒ ꯔꯤꯖꯅꯦꯕꯜ ꯑꯦꯃꯥꯎꯟꯠ ꯑꯣꯐ ꯇꯥꯏꯝꯗ ꯄ꯭ꯔꯁꯤꯗꯦꯟꯠꯅ ꯍꯥꯏꯔꯛꯀꯅꯦꯕ, "ꯅꯪ ꯈꯟꯕꯨꯗꯤ ꯈꯜꯂꯦ, ꯄ꯭ꯔꯁꯤꯗꯦꯟꯠꯅꯦ ꯍꯥꯏꯅ, ꯁꯣꯔꯤ, ꯄ꯭ꯔꯥꯏꯝ ꯃꯤꯅꯤꯁꯇꯔꯅꯦꯅ ꯋꯥꯁꯛ ꯂꯧꯔꯦ, ꯑꯗꯨꯕꯨ ꯅꯍꯥꯛꯁꯦ ꯅꯪꯅ ꯃꯦꯖꯣꯔꯤꯇꯤ ꯐꯪꯉꯦ ꯍꯥꯏꯕꯗꯨꯃ ꯅꯪ ꯁꯨꯃꯥꯏꯅ ꯎꯠꯀꯗꯧꯕꯅꯤ" ꯍꯥꯏꯕ ꯑꯃ ꯁꯤꯃ ꯂꯩꯒꯗꯧꯅꯦ꯫ ꯑꯗꯨꯅ ꯑꯗꯨ ꯀꯔꯤꯒꯨꯝꯕ ꯎꯠꯄ ꯉꯝꯈꯤꯗ ꯇꯥꯔꯒꯗꯤ ꯃꯥ ꯄ꯭ꯔꯥꯏꯝ ꯃꯤꯅꯤꯁꯇꯔ ꯐꯝꯗꯒꯤ ꯂꯧꯊꯣꯛꯈꯤꯒꯗꯧꯅꯦ꯫ ꯑꯗꯨꯗꯤ ꯍꯤꯁꯇ꯭ꯔꯤꯗ ꯀꯔꯝ ꯀꯔꯝꯕ ꯑꯗꯨꯒꯨꯝꯕ ꯃꯤꯑꯣꯏꯁꯤꯡ ꯑꯗꯨꯃꯥꯏꯅ ꯂꯧꯊꯣꯛꯈꯤꯒꯦ ꯍꯥꯏꯕꯁꯤꯗ, ꯍꯤꯁꯇ꯭ꯔꯤꯗ ꯑꯗꯨꯒꯨꯝꯕ ꯑꯩꯈꯣꯏꯒꯤ ꯀꯣꯟꯐꯤꯗꯦꯟꯁ ꯐꯪꯕ ꯉꯝꯈꯤꯗꯕ, ꯍꯥꯏꯗꯤ prime minister after prime minister ꯑꯣꯏꯔꯦꯅ ꯍꯥꯏꯔ ꯃꯇꯨꯡꯗ ꯍꯥꯎꯁꯀꯤ ꯑꯗꯨꯒꯨꯝꯕ ꯑꯣꯏꯕ ꯉꯝꯈꯤꯗꯕꯁꯦ, ꯑꯩꯈꯣꯏꯒꯤ ꯃꯌꯥꯝꯅ ꯍꯦꯟꯅ ꯍꯦꯟꯅ ꯈꯪꯕꯤꯔꯕ ꯕꯥꯖꯄꯥꯒꯤ, BJPꯒꯤ ꯑꯩꯈꯣꯏ ꯑꯇꯜ ꯕꯤꯍꯥꯔꯤ ꯕꯥꯖꯄꯥꯏꯁꯨ ꯑꯃꯅꯤ꯫ ꯃꯍꯥꯛꯁꯨ ꯅꯨꯃꯤꯠ 13ꯅꯤ ꯈꯛꯇꯪꯅꯤ ꯄ꯭ꯔꯥꯏꯝ ꯃꯤꯅꯤꯁꯇꯔ ꯑꯣꯏꯈ꯭ꯔꯤꯁꯦ꯫ ꯑꯗꯨꯅ ꯑꯍꯥꯟꯕꯒꯤꯗ ꯍꯥꯏꯇꯥꯔꯦꯀꯣ꯫ ꯑꯗꯨꯅ ꯑꯗꯨꯃꯥꯏꯅ ꯇꯧꯔꯒ ꯁꯔꯀꯥꯔ ꯀꯥꯏꯈꯤ, ꯑꯗꯨꯃꯥꯏꯅ ꯃꯊꯪ ꯃꯊꯪ ꯀꯥꯏꯈꯤ꯫ ꯑꯗꯨꯒꯤ ꯃꯇꯨꯡꯗ ꯊꯥ 13 ꯑꯃꯨꯛ ꯑꯣꯏ, ꯑꯗꯨꯃꯥꯏꯅ ꯇꯧꯔꯒ ꯃꯊꯪ ꯑꯃꯨꯛꯁꯨ ꯀꯥꯏꯈꯤ꯫ ꯑꯗꯨꯒꯤ ꯃꯇꯨꯡꯒꯤ ꯃꯊꯪꯒꯤ ꯇꯔꯝꯗꯅꯤ ꯃꯍꯥꯛꯅ ꯑꯃꯨꯛ ꯄꯨꯔꯥ 5 ꯌꯔꯁ ꯄꯥꯏꯔꯤꯁꯦ꯫ ꯑꯗꯨꯃꯥꯏꯅ ꯀꯔꯤꯒꯨꯝꯕ ꯃꯣꯗꯤꯁꯨ ꯀꯣꯟꯐꯤꯗꯦꯟꯁ, ꯑꯩꯈꯣꯏ ꯍꯥꯎꯁꯁꯤꯗ ꯀꯔꯤꯒꯨꯝꯕ "ꯃꯣꯗꯤ, ꯅꯍꯥꯛꯁꯦ ꯑꯩꯈꯣꯏꯅ ꯌꯥꯔꯦ" ꯍꯥꯏꯕꯗꯤ ꯈ꯭ꯋꯥꯏ ꯃꯔꯨ ꯑꯣꯏꯔꯤꯁꯦ ꯆꯟꯗ꯭ꯔꯕꯥꯕꯨ ꯅꯥꯏꯗꯨꯒ ꯅꯤꯇꯤꯁ ꯀꯨꯃꯥꯔꯒꯅ ꯀꯔꯤꯒꯨꯝꯕ ꯃꯃꯥꯏ ꯁꯃꯥꯏ ꯍꯦꯛ ꯂꯩꯈꯤꯕ ꯇꯥꯔꯒꯗꯤ ꯎꯄꯥꯏ ꯁꯨꯛꯂꯩ ꯂꯩꯇꯦ꯫ ꯎꯄꯥꯏ ꯁꯨꯛꯂꯩ ꯂꯩꯔꯣꯏ꯫ ꯀꯩꯗꯧꯗꯣꯏꯕ? ꯁꯔꯀꯥꯔ ꯑꯗꯨꯝ ꯀꯥꯏꯗꯣꯏꯅꯦꯕ꯫ ꯑꯗꯥꯏ ꯀꯥꯟꯗꯅꯤ ꯀꯅꯥ ꯑꯃꯨꯛ ꯆꯪꯉꯛꯄ ꯌꯥꯗꯣꯏꯁꯦ? ꯏꯟꯗꯤꯌꯥ ꯑꯦꯂꯥꯌꯟꯁ, ꯀꯣꯡꯒ꯭ꯔꯦꯁꯅ ꯑꯃꯨꯛ ꯄꯥꯏꯔꯛꯄ ꯌꯥꯗꯣꯏꯁꯦ꯫ ꯑꯗꯨꯒꯤꯗꯨ ꯑꯃ ꯀꯣ꯫ ꯑꯗꯨꯒꯤ ꯃꯇꯨꯡꯗ ꯑꯃꯨꯛ ꯃꯊꯪ ꯃꯊꯪ ꯂꯥꯛꯑꯀꯥꯟꯁꯤꯗ ꯑꯩꯈꯣꯏꯅ ꯏꯍꯥꯟ ꯍꯥꯟꯕ ꯑꯣꯏꯅ ꯄ꯭ꯔꯁꯤꯗꯦꯟꯠꯁꯤꯅ ꯌꯥꯝ ꯆꯥꯎꯏ ꯑꯩꯈꯣꯏꯒꯤ ꯀꯩꯅꯣ ꯈꯟꯕꯁꯤꯗ꯫ ꯑꯗꯨꯅ ꯏꯍꯥꯟ ꯍꯥꯟꯕ ꯑꯣꯏꯅ ꯑꯗꯨꯒꯨꯝꯕ ꯑꯗꯨꯃꯥꯏꯅ ꯑꯦꯂꯥꯌꯟꯁ ꯁꯦꯝꯕꯁꯤꯗ ꯈꯟꯈꯤꯕꯁꯤ ꯀꯅꯥꯅ ꯈꯟꯈ꯭ꯔꯤꯅꯣ ꯍꯥꯏ ꯀꯥꯟꯗ, ꯃꯇꯝꯗꯨꯒꯤ ꯄ꯭ꯔꯁꯤꯗꯦꯟꯠ ꯅꯤꯂꯝ ꯁꯟꯖꯤꯕ ꯔꯦꯗꯤ ꯍꯥꯏꯔꯤꯕ ꯃꯤꯁꯛꯁꯤꯅ ꯆꯔꯟ ꯁꯤꯡꯁꯦ ꯄ꯭ꯔꯁꯤꯗꯦꯟꯠ ꯑꯣꯏꯅ ꯈꯟꯈꯤꯕꯅꯤ꯫ ꯖꯅꯇꯥ ꯒꯚꯔꯟꯃꯦꯟꯠ ꯂꯩꯔꯝꯃꯤ, ꯖꯅꯇꯥ ꯄꯥꯔꯇꯤꯒꯤ, ꯑꯗꯨꯒꯤ ꯃꯇꯝꯗꯨꯗ ꯃꯣꯔꯥꯔꯖꯤ ꯗꯦꯁꯥꯏꯅ ꯂꯩꯔꯝꯃꯤ꯫ ꯑꯗꯨꯒꯤ ꯄ꯭ꯔꯥꯏꯝ ꯃꯤꯅꯤꯁꯇꯔꯁꯦ ꯃꯅꯨꯡ ꯃꯇꯝ ꯆꯥꯗꯅ ꯂꯩꯈꯤꯗꯕ ꯇꯥꯔꯒꯗꯤ ꯍꯥꯏꯕꯒꯤ ꯃꯇꯥꯡꯁꯤꯗ ꯑꯃꯨꯛ Indira Gandhi was assassinated, ꯃꯥꯒꯤ ꯕꯣꯗꯤꯒꯥꯔꯗꯅ ꯀꯥꯞꯄꯒ ꯍꯥꯠꯈꯤꯕꯅꯤ꯫ ꯑꯗꯨꯒꯤ ꯃꯇꯝꯗꯨꯗ ꯃꯍꯥꯛꯁꯨ ꯃꯍꯥꯛꯀꯤ ꯃꯆꯥꯅꯨꯄꯥꯁꯤ ꯑꯣꯏꯅ ꯑꯩꯈꯣꯏꯒꯤ ꯄ꯭ꯔꯥꯏꯝ ꯃꯤꯅꯤꯁꯇꯔ ꯗꯛ ꯂꯥꯎꯅ ꯈꯟꯈꯤ ꯄ꯭ꯔꯁꯤꯗꯦꯟꯠꯁꯤꯅ꯫ ꯌꯥꯏꯀꯣ? ꯑꯗꯨꯅ ꯑꯩꯈꯣꯏꯒꯤ ꯄ꯭ꯔꯁꯤꯗꯦꯟꯠꯅ ꯄ꯭ꯔꯥꯏꯝ ꯃꯤꯅꯤꯁꯇꯔ ꯈꯟꯕꯒꯤ ꯑꯩꯈꯣꯏꯒꯤ ꯔꯣꯜꯁꯦ ꯌꯥꯝ ꯆꯥꯎꯏ ꯍꯥꯏ꯫ ꯑꯗꯨꯅ ꯑꯩꯈꯣꯏꯒꯤ ꯂꯥꯁꯇ ꯑꯩꯈꯣꯏꯅ ꯍꯪꯖꯅꯤꯡꯕ ꯋꯥꯍꯪꯁꯦ, ꯑꯩꯈꯣꯏꯒꯤ ꯄ꯭ꯔꯥꯏꯝ ꯃꯤꯅꯤꯁꯇꯔꯒꯤ ꯐꯪꯁꯟꯁꯦ ꯁꯤꯃꯗꯤ ꯃꯌꯥꯝꯗ ꯑꯣꯏꯅ ꯊꯝꯖꯔꯒꯦ꯫ Functions of the Prime Minister of Indiaꯁꯦ ꯀꯔꯤ ꯀꯔꯤꯅꯣ ꯍꯥꯏꯕꯗꯨ ꯀꯃꯦꯟꯠ ꯑꯗꯨꯝ ꯄꯤꯕꯤꯔꯛꯑꯣ꯫ ꯑꯗꯨꯒ ꯈ꯭ꯋꯥꯏꯗꯒꯤ ꯁꯥꯡꯅ, ꯍꯧꯖꯤꯛ ꯐꯥꯎꯕꯗ ꯈ꯭ꯋꯥꯏꯗꯒꯤ ꯁꯥꯡꯅ ꯄ꯭ꯔꯥꯏꯝ ꯃꯤꯅꯤꯁꯇꯔ ꯑꯣꯏꯈꯤꯕ ꯑꯗꯨꯒꯨꯝꯕ ꯃꯤꯁꯛꯇꯨ ꯀꯅꯥꯅꯣ? ꯑꯗꯨꯒ ꯈ꯭ꯋꯥꯏꯗꯒꯤ ꯌꯪꯒꯦꯁ ꯄ꯭ꯔꯥꯏꯝ ꯃꯤꯅꯤꯁꯇꯔ ꯑꯣꯐ ꯏꯟꯗꯤꯌꯥꯁꯦ ꯀꯅꯥ ꯑꯣꯏꯈꯤꯒꯦ ꯍꯥꯏꯕ ꯋꯥꯍꯪ ꯑꯍꯨꯝꯁꯤꯃ ꯊꯝꯖꯒꯦ꯫ ꯑꯗꯨꯒ ꯉꯁꯤꯒꯤꯗꯃꯛꯇꯗꯤ ꯑꯃꯨꯛꯀꯁꯨ ꯍꯟꯅ ꯈꯨꯔꯨꯝꯖꯔꯤ꯫ ꯃꯌꯥꯝ ꯁꯕꯁꯀ꯭ꯔꯥꯏꯕ ꯇꯧꯕ ꯀꯥꯎꯕꯤꯒꯅꯨ, ꯁꯄꯣꯔꯠ ꯇꯧꯕꯤꯌꯨ, ꯑꯃꯗꯤ keep watching Youth Explore TV꯫ Thank you so much꯫ ꯊꯥꯒꯠꯆꯔꯤ꯫